ꯍꯤꯂꯤꯡ ꯇꯆ ꯄꯤꯕ ꯄꯣꯠ ꯑꯃ ꯀꯌꯥ ꯌꯥꯎꯗ꯭ꯔꯦꯕ꯫ ꯉꯁꯥꯏꯒꯤ ꯄ꯭ꯔꯣꯖꯦꯛ ꯑꯆꯧ ꯑꯆꯧꯕ ꯑꯅꯤꯁꯤꯒꯤ ꯃꯔꯝꯗ ꯄꯤꯕ, ꯑꯗꯨꯒ ꯑꯩꯈꯣꯏ ꯏꯝꯐꯥꯜꯗꯗꯤ ꯑꯟꯅꯦꯁꯦꯁꯔꯤꯗ ꯑꯩꯈꯣꯏꯒꯤ ꯀꯩꯅꯣꯒꯤ GSTꯒꯤ ꯐꯥꯎꯕ ꯄꯟꯖꯜꯂꯛꯑꯦꯀꯣ꯫ ꯑꯗꯩ ꯑꯟꯗꯃꯥꯟ ꯅꯤꯀꯣꯕꯔꯒꯤ ꯑꯩꯈꯣꯏꯅ ꯃꯃꯤꯡ ꯃꯥꯎꯟ ꯍꯦꯔꯦꯠꯀ ꯀꯧꯕꯒꯤ ꯃꯇꯥꯡ ꯑꯗꯨ ꯄꯟꯖꯜꯂꯛꯑꯦ꯫ ꯑꯗꯩ ꯅꯦꯄꯥꯜꯒꯤ ꯋꯥꯔꯤ ꯄꯨꯁꯜꯂꯛꯑꯦ, ꯅꯠꯇ꯭ꯔꯥ? ꯍꯣꯏ꯫ ꯗꯦꯠ ꯃꯤꯟꯁ ꯋꯥꯁꯤ ꯉꯥꯡꯅꯤꯡꯉꯥꯏ ꯂꯩꯇꯕꯗꯧꯅ ꯇꯧꯋꯦꯕ꯫ ꯑꯗ ꯑꯩꯈꯣꯏꯅꯁꯨ ꯁꯨꯝ ꯈꯟꯕꯗ ꯋꯥꯁꯤ ꯉꯥꯡꯅꯤꯡꯉꯥꯏꯁꯨ ꯂꯩꯔꯝꯃꯣꯏꯗ꯭ꯔꯅ ꯈꯜꯂꯦꯕ꯫ ꯀꯩꯅꯣꯗ, ꯄ꯭ꯔꯥꯏꯝ ꯃꯤꯅꯤꯁꯇꯔꯅ ꯂꯥꯛꯄꯗ ꯄꯦꯀꯦꯖ ꯃꯌꯥꯝ ꯑꯃ ꯄꯤꯅꯤ ꯈꯣꯠꯅꯤꯅ ꯃꯌꯥꯝꯗꯣ ꯊꯥꯖꯍꯟꯕ ꯑꯣꯏꯔꯒꯗꯤ ꯑꯩꯈꯣꯏꯁꯨ ꯅꯨꯡꯉꯥꯏꯗꯧꯕꯀꯣ꯫ ꯑꯗꯨꯁꯨ ꯃꯥ ꯂꯩꯇꯕꯅꯤꯅ ꯃꯥꯏꯁꯨ ꯉꯥꯡꯕꯒꯤ ꯄꯣꯠꯁꯤ ꯂꯤꯃꯤꯇꯦꯁꯟꯁꯤ ꯌꯥꯝ ꯆꯥꯎꯅ ꯂꯩꯌꯦꯕ꯫ ꯑꯗꯩ ꯃꯅꯤꯄꯨꯔ ꯃꯤꯌꯥꯝꯅ ꯑꯃꯁꯨ ꯑꯦꯛꯁꯄꯦꯛ ꯇꯧꯏ, PRG ꯂꯣꯏꯁꯤꯜꯂꯒ ꯑꯅꯧꯕ ꯄꯣꯄꯨꯂꯔ ꯒꯚꯔꯟꯃꯦꯟ ꯑꯃ ꯊꯝꯃꯝꯃꯅꯤꯒ ꯍꯥꯏꯍꯟꯅꯤꯡꯕ꯫ ꯃꯥꯏ ꯀꯦꯟꯗ꯭ꯔꯒꯤ ꯃꯤ 20,000, 30,000, 20,000 ꯂꯩꯕ ꯃꯌꯥꯝꯁꯤꯡꯗꯨ ꯃꯅꯤꯄꯨꯔꯒꯤ ꯄ꯭ꯔꯖꯥꯒꯤ ꯃꯤꯍꯨꯠꯅꯤꯅ ꯃꯣꯏꯗ ꯕꯦꯕꯥꯔ ꯇꯧꯗꯕ ꯃꯥꯜꯂꯤꯗꯅ꯫